ꯔꯥꯖꯕꯤꯔꯅ ꯈꯣꯟꯖꯦꯜꯒ ꯍꯣꯡꯂꯛꯄꯗꯨꯗ ꯗꯦꯕꯤꯠꯅ, "ꯑꯦ, ꯕ꯭ꯔꯣ, ꯃꯤꯠꯇꯩ ꯄꯤ ꯇꯥꯍꯜꯂꯤ ꯀꯩꯒꯤꯅꯣ? ꯑꯗꯨꯃꯥꯏꯅ ꯇꯧꯒꯅꯨ, ꯑꯩꯁꯨ ꯅꯨꯡꯉꯥꯏꯇꯦ꯫" "ꯕ꯭ꯔꯣ, ꯑꯩꯁꯦ ꯌꯥꯝ ꯐꯠꯇꯕ ꯃꯤꯁꯛꯅꯤ꯫ ꯑꯩꯅ ꯐꯠꯇꯕꯩ ꯊꯣꯛꯈꯤꯕ ꯉꯥꯛꯇꯅꯤ꯫ ꯃꯥꯏꯁꯦ ꯊꯥꯡꯒꯠꯇꯨꯅ ꯆꯠꯄ ꯉꯝꯒꯅꯤ ꯊꯥꯖꯗꯦ꯫" "ꯏꯕꯨꯡꯉꯣ, ꯅꯪ ꯂꯣꯏꯔꯗꯤ ꯃꯤ ꯑꯃꯃꯨꯛ ꯌꯦꯡꯍꯟꯒꯦꯗꯅ꯫" "ꯀꯀꯥ, ꯀꯌꯥ ꯇꯥꯔꯒꯦ?" "20ꯗ ꯄꯤꯌꯨ꯫" "ꯁꯦ ꯀꯀꯥ, ꯁꯤ ꯂꯩꯔꯦ꯫" "ꯕ꯭ꯔꯣ, ꯑꯩ ꯌꯨꯝꯗ ꯆꯪꯕ ꯉꯝꯃꯔꯣꯏ꯫ ꯈꯜꯂꯝꯕ ꯋꯥꯈꯜꯒ ꯇꯧꯊꯣꯔꯛꯏꯁꯤꯒ ꯌꯥꯝ ꯈꯦꯠꯅꯔꯦ꯫ ꯑꯩ ꯍꯤꯡꯅꯤꯡꯗ꯭ꯔꯦ꯫" "ꯃꯤ ꯃꯌꯥꯝꯁꯨ ꯂꯩꯀꯣ, ꯑꯗꯨꯃꯥꯏꯅ ꯇꯧꯒꯅꯨ꯫" "ꯑꯩ ꯏꯁꯥꯁꯦ ꯌꯥꯝ ꯋꯥꯏꯌꯦ ꯕ꯭ꯔꯣ꯫ ꯀꯩꯅꯣ ꯑꯩꯅ ꯇꯧꯗꯣꯏꯁꯤꯕꯣ? ꯑꯣꯖꯥ ꯃꯌꯥꯝꯒꯤ ꯃꯃꯥꯡꯗ ꯃꯥꯏꯁꯦ ꯊꯥꯡꯒꯠꯇꯨꯅ ꯆꯠꯄꯁꯨ ꯑꯩ ꯉꯝꯃꯔꯣꯏ꯫" "ꯃꯈꯥꯗ ꯀꯨꯝꯁꯤ, ꯀꯩꯝ ꯇꯧꯗꯕ ꯁꯥꯔꯒ ꯊꯣꯛꯁꯤ꯫ ꯌꯥꯝ ꯐꯖꯗꯦꯀꯣ꯫" ꯇꯧꯐꯝ ꯈꯪꯗꯕ ꯃꯥꯏꯊꯣꯡꯗꯣ ꯂꯣꯠꯁꯤꯟꯅꯕ ꯍꯣꯠꯅꯗꯨꯅ ꯃꯄꯥꯜꯗ ꯊꯣꯔꯛꯂꯤ꯫ ꯑꯦꯛꯖꯥꯝ ꯄꯥꯁ ꯇꯧꯋꯦ ꯍꯥꯏꯕꯒꯤ ꯃꯌꯥꯝꯗꯣ ꯏꯔꯥꯡ ꯂꯥꯡꯗꯨꯅ ꯂꯩꯔꯝꯃꯤ꯫ ꯂꯥꯛꯄꯅ, "ꯕ꯭ꯔꯣ, ꯁꯥꯊꯤꯅ ꯊꯥꯖꯗꯦ꯫ ꯑꯩꯗꯤ ꯐꯦꯜ ꯑꯣꯏꯅꯤ ꯈꯜꯂꯒ ꯐꯥꯔꯁ ꯗꯤꯕꯤꯖꯟꯗ ꯄꯥꯁ ꯇꯧꯔꯦ꯫" ꯀꯥꯟꯇꯅ, "ꯅꯪꯒꯤꯗꯣ ꯃꯦꯊꯁꯇ ꯐꯦꯜ ꯑꯣꯏꯔꯤꯗꯨꯗꯤ꯫" "ꯍꯦ, ꯁꯤꯗꯤ ꯃꯋꯥ ꯂꯧꯗꯦ, ꯐꯣꯔꯊ ꯁꯕꯖꯦꯛꯅꯤ꯫ ꯑꯩꯅ ꯁꯤ ꯂꯧꯒꯗꯕꯁꯨ ꯂꯩꯇꯦ, ꯑꯗꯨꯅ ꯀꯩꯝ ꯀꯥꯏꯗꯦ ꯀꯩꯅꯣ꯫" ꯃꯅꯤꯅ, "ꯆꯥꯛ ꯆꯥꯅꯔꯁꯤꯅꯦ꯫" ꯊꯧꯕꯅ, "ꯑꯦꯛꯖꯥꯝ ꯍꯥꯏꯗꯣꯛꯇ꯭ꯔꯤꯉꯩ ꯆꯥꯛ ꯆꯥꯅꯕ ꯐꯠꯇꯦ ꯀꯥꯏꯅꯒ ꯊꯣꯛ ꯊꯥꯛ꯫ ꯏꯁꯥꯅ ꯐꯖꯅ ꯇꯧꯔꯝꯃꯒ ꯀꯩꯒꯤ ꯄꯥꯁ ꯇꯧꯗꯕ?" ꯀꯥꯟꯇ ꯑꯥꯔꯕꯤꯒꯤ ꯁꯛꯐꯝꯗꯨ ꯎꯕꯗ, "ꯑꯥꯔꯕꯤ, ꯀꯩꯗꯧꯔꯦ?" ꯋꯥ ꯃꯈꯥ ꯇꯥꯅꯤꯡꯗꯕꯒ ꯃꯄꯥ ꯆꯞ ꯆꯥꯔꯦ, ꯃꯌꯨꯝꯗꯒꯤ ꯀꯣꯜ ꯂꯥꯛꯄꯒ꯫ "ꯄꯥꯕꯨꯡ ꯀꯣꯜ ꯇꯧꯔꯛꯏ, ꯑꯩ ꯋꯥꯔꯤ ꯑꯝꯇ ꯁꯥꯟꯅꯔꯨꯈꯤꯒꯦ, ꯅꯣꯏ ꯂꯩꯔꯝꯃꯨꯀꯣ꯫" "ꯂꯩꯔꯝꯅꯤꯅꯦ, ꯆꯥꯛ ꯆꯥꯅꯗꯣꯏꯅꯤ ꯉꯁꯤꯗꯤ, ꯑꯦꯟꯁꯥꯡ ꯃꯊꯦꯜ ꯌꯥꯝꯍꯟꯁꯤ꯫" "ꯑꯣꯏ ꯕ꯭ꯔꯣ, ꯀꯩꯗꯧꯔꯒꯦ?" "ꯀꯩꯁꯨ ꯇꯧꯗꯦ꯫" "ꯅꯣꯏ ꯂꯤꯗ ꯄꯥꯎ ꯇꯝꯈ꯭ꯔꯕꯣ ꯅꯪꯒꯤ ꯃꯇꯥꯡꯗ?" "ꯀꯩꯅꯣ, ꯅꯪ ꯅꯨꯡꯉꯥꯏꯕꯒ ꯑꯝꯇ ꯐꯥꯎꯗ꯭ꯔꯣ?" "ꯃꯔꯨ ꯑꯣꯏꯕ ꯍꯥꯏꯗꯣꯛꯀꯗꯕ ꯑꯃ ꯂꯩꯔꯤ, ꯃꯗꯨ ꯈꯪꯂꯀꯥꯟꯗ ꯄꯨꯟꯅ ꯍꯔꯥꯎꯔꯒꯦ꯫" "ꯑꯦꯟꯇ꯭ꯔꯥꯟꯁꯀꯤꯗꯣ ꯅꯠꯇ꯭ꯔꯣ?" "ꯎꯝ, ꯃꯥꯅꯦ꯫" ꯃꯆꯤ ꯑꯃꯗ ꯆꯪꯁꯤꯟꯗꯨꯅ ꯐꯣꯟꯗꯣ ꯄꯥꯏꯈꯠꯂꯦ꯫ ꯈꯣꯟꯖꯦꯜ ꯅꯤꯛꯃꯟꯕꯅ ꯋꯥꯍꯩ ꯑꯃꯠꯇ ꯍꯥꯏꯕ ꯉꯝꯂꯝꯗꯦ꯫ "ꯊꯣꯏꯕ, ꯔꯤꯖꯜꯠ ꯎꯔꯕ ꯅꯠꯇ꯭ꯔꯣ? ꯅꯪ ꯍꯧꯖꯤꯛ ꯐꯥꯎꯕ ꯀꯗꯥꯏꯗ ꯂꯩꯔꯤꯒꯦ? ꯉꯥꯏꯍꯥꯛ ꯂꯩꯔꯗꯤ ꯃꯌꯥꯝ ꯂꯥꯛꯇꯨꯅ ꯅꯪꯒꯤ ꯃꯇꯥꯡꯗ ꯍꯪꯂꯔꯅꯤꯅꯦ꯫" "ꯄꯥꯕꯨꯡ, ꯅꯆꯥꯁꯦ ꯈ꯭ꯋꯥꯏꯗꯩ ꯐꯠꯇꯕ ꯃꯤꯅꯤ꯫ ꯑꯩꯅ ꯇꯧꯔꯛꯄ ꯊꯕꯛꯁꯦ ꯑꯐ ꯅꯨꯡꯉꯥꯏ ꯑꯝꯇ ꯑꯣꯏꯗꯦ꯫" "ꯏꯆꯥꯅ ꯑꯗꯨꯛ ꯊꯃꯣꯏ ꯁꯣꯛꯅ ꯀꯞꯂꯤꯗꯨꯕꯨ ꯀꯩꯒꯤꯅꯣ? ꯅꯪ ꯅꯨꯄꯥ ꯅꯠꯇ꯭ꯔꯣ? ꯑꯗꯨꯝꯅ ꯇꯧꯕ ꯍꯧꯅꯗꯦꯀꯣ꯫" ꯑꯩ ꯑꯣꯖꯥ ꯃꯌꯥꯝꯒꯤ ꯃꯃꯥꯡꯗ ꯌꯥꯝ ꯏꯀꯥꯏ꯫ ꯑꯩꯅ ꯐꯠꯇꯕꯗ ꯏꯊꯣꯛꯄ ꯉꯥꯛꯇꯅꯤ꯫ ꯑꯩ ꯇꯧꯐꯝ ꯈꯪꯗ꯭ꯔꯦ꯫" "ꯑꯗꯨꯝꯅ ꯍꯥꯏꯒꯅꯨꯁꯦ꯫ ꯑꯩꯒꯤ ꯏꯆꯥꯃꯨꯛ ꯐꯕ ꯂꯩꯇꯦ꯫ ꯅꯪ ꯇꯥꯃꯣꯗꯒꯤꯁꯨ ꯅꯪꯅ ꯍꯦꯜꯂꯤꯕꯅꯤ꯫ ꯌꯨꯝꯗ ꯍꯜꯂꯣ꯫ ꯅꯪ ꯃꯃꯥꯁꯨꯅꯦ ꯅꯪꯕꯨ ꯋꯥꯅ ꯉꯥꯏꯔꯤ꯫" "ꯄꯥꯕꯨꯡ, ꯑꯩ ꯌꯥꯝ ꯋꯥꯏ꯫" "ꯀꯞꯀꯅꯨꯁꯦ꯫ ꯑꯩ ꯏꯆꯥꯗ ꯋꯥꯔꯧꯕ, ꯁꯥꯎꯅꯤꯡꯕ, ꯄꯦꯟꯗꯕ ꯀꯔꯤꯝꯇ ꯂꯩꯇꯦ꯫ ꯑꯩꯒꯤ ꯍꯥꯏꯅꯤꯡꯕ ꯃꯌꯥꯝ ꯂꯩ꯫ ꯅꯪ ꯍꯜꯂꯛꯑꯣꯀꯣ꯫" "ꯎꯝ, ꯄꯥꯕꯨꯡ꯫" "ꯏꯆꯥ ꯂꯥꯛꯄ ꯉꯥꯏꯔꯝꯃꯒꯦꯀꯣ, ꯀꯨꯏꯔꯅꯨ꯫" "ꯑꯦ, ꯕ꯭ꯔꯣ, ꯀꯥꯏꯗꯅꯣ?" "ꯌꯨꯝꯗꯅꯦ꯫ ꯑꯩ ꯄꯥꯕꯨꯡꯅ ꯂꯥꯛꯇꯕ ꯌꯥꯗꯦꯅ ꯍꯥꯏꯔꯦ꯫ ꯅꯣꯏ ꯁꯥꯎꯔꯅꯨ꯫ ꯑꯩ ꯈꯤꯇꯪ ꯍꯜꯂꯝꯃꯒꯦ꯫" "ꯑꯦ, ꯌꯥꯏꯍꯦ, ꯃꯈꯥꯒ ꯇꯥꯔꯝꯗꯦ꯫ ꯍꯣꯔꯦꯟ ꯄꯨꯟꯅ ꯃꯈꯣꯏꯗ ꯆꯪꯉꯨꯔꯁꯦ꯫ ꯏꯃꯔꯖꯦꯟꯁꯤ ꯑꯣꯏꯕ ꯂꯩꯔꯝꯕꯁꯨ ꯌꯥꯏ꯫" ꯃꯃꯤꯠꯀ ꯉꯥꯡꯁꯪ ꯉꯥꯡꯈꯤ꯫ ꯃꯥꯏꯗꯨꯕꯨ ꯀꯞꯄꯤꯔꯣ? ꯅꯠꯇ꯭ꯔꯒ ꯄꯣꯛꯈꯥꯏꯕꯤ ꯑꯃꯨꯛ ꯍꯧꯔꯖꯥꯠꯂꯣ? ꯑꯗꯨ ꯃꯥꯟꯗꯦ꯫ ꯀꯩꯒꯤꯅꯣ ꯃꯥꯒꯤꯁꯦ? ꯀꯥꯟꯗꯦꯁꯦ, ꯁꯥꯔ ꯄꯥꯝꯍꯩꯕ ꯎꯅꯔꯨꯁꯦ, ꯋꯥꯊꯤ ꯉꯥꯡꯉꯨꯁꯦ꯫ ꯂꯤꯛꯂꯤ ꯃꯆꯦꯠꯇ ꯃꯤ ꯑꯅꯤꯒꯤ ꯑꯣꯟꯕ ꯉꯝꯗꯣꯏꯔꯥꯅ ꯍꯪꯉꯨꯁꯦ꯫ ꯅꯪꯅ ꯏꯔꯥꯡꯗ ꯁꯥꯒꯠꯂ ꯂꯩ꯫ ꯌꯥꯝ ꯁꯥꯔ ꯄꯥꯝꯍꯩꯕ꯭ꯔꯣ? ꯅꯋꯥ ꯂꯧꯗꯦ꯫ ꯏ, ꯑꯩꯅ ꯀꯩꯗꯧꯔꯒꯦ? ꯈꯪꯉꯣꯏ, ꯈꯪꯉꯨꯅꯨ꯫ ꯏ, ꯃꯥꯔꯛꯁꯨ ꯅꯣꯏꯅ ꯍꯦꯜꯂꯤꯕ, ꯑꯗꯨꯒ ꯑꯗꯨꯛ ꯁꯥꯎꯕꯤꯔꯤꯗꯨꯕꯨ ꯀꯩꯅꯣ? ꯍꯦꯟꯃꯟꯗ꯭ꯔꯣ? ꯑꯁ, ꯌꯥꯔꯦ ꯕ꯭ꯔꯣ, ꯃꯥꯟꯅꯔꯅꯨ꯫ ꯑꯗꯨꯏ ꯁꯔꯨꯛ ꯀꯥꯏꯗꯅꯣ ꯍꯥꯏꯗꯣꯛꯎꯁꯦ꯫ ꯁꯤꯗ ꯁꯨꯝ ꯂꯩꯔꯒꯨꯝꯁꯦꯕ꯫ ꯀꯌꯥꯝ ꯄꯥꯁ ꯇꯧꯕ ꯍꯥꯏꯅ ꯃꯤꯀꯣꯛ ꯊꯤꯔꯨꯁꯦ꯫ ꯑꯣꯀꯦ꯫ ꯃꯌꯨꯝ ꯍꯦꯛ ꯌꯧꯕꯒ ꯃꯃꯥ ꯃꯄꯥꯒꯤ ꯃꯈꯣꯡ ꯄꯥꯏꯗꯨꯅ ꯂꯥꯜꯂꯦ ꯍꯥꯏꯗꯨꯅ ꯄꯪꯀꯞꯇ ꯀꯞꯄꯝꯃꯤ꯫ ꯃꯝꯇꯥꯅ, "ꯏꯆꯥꯅ ꯑꯁꯨꯝꯅ ꯀꯞꯄ ꯎꯔꯒꯅꯦ ꯑꯩꯁꯨ ꯄꯨꯛꯅꯤꯡ ꯅꯨꯡꯁꯤ꯫ ꯅꯪꯒꯤꯗꯃꯛ ꯑꯩ ꯂꯩꯔꯤꯁꯤꯗꯤ ꯀꯩꯒꯤ ꯋꯥꯔꯤꯅꯣ? ꯀꯅꯥꯅ ꯏꯆꯥꯗ ꯀꯩ ꯍꯥꯏꯔꯛꯑꯒꯦ?" "ꯑꯩꯁꯦ ꯌꯥꯝ ꯐꯠꯇꯕ ꯃꯆꯥꯅꯤ꯫ ꯑꯩꯅ ꯐꯠꯇꯕꯗ ꯊꯣꯛꯈꯤꯕ ꯉꯥꯛꯇꯅꯤ꯫" "ꯌꯦꯡꯉꯣ ꯏꯊꯣꯏꯕ, ꯄꯥꯕꯨꯡ ꯅꯪꯒꯤ ꯔꯤꯖꯜꯇ ꯅꯨꯡꯉꯥꯏꯇꯕ ꯀꯩꯁꯨ ꯂꯩꯇꯦ꯫ ꯍꯟꯗꯛ ꯁꯣꯏꯔꯁꯨ ꯃꯊꯪꯗ ꯀꯟꯅ ꯍꯣꯠꯅꯔꯒ ꯂꯣꯏꯔꯦꯅꯦ꯫" "ꯏꯆꯥꯗ ꯀꯅꯥꯅ ꯀꯩ ꯍꯥꯏꯗꯣꯏꯅꯣ? ꯃꯃꯥꯅꯦ, ꯃꯈꯣꯏꯒ ꯊꯦꯡꯅꯒꯦꯅꯦ꯫" "ꯃꯤꯅ ꯑꯩꯒꯤ ꯏꯊꯛꯇ ꯉꯥꯡꯕ ꯍꯥꯏꯗꯣ ꯊꯣꯛꯑꯅꯤꯀꯣ?" "ꯀꯩꯒꯤ ꯉꯥꯡꯗꯣꯏꯅꯣꯅꯦ ꯊꯣꯏꯕ? ꯑꯩꯅ ꯉꯥꯡꯍꯜꯂꯣꯏ꯫ ꯒꯦꯠꯇ ꯃꯤ ꯆꯪꯉꯛꯄ ꯃꯥꯜꯂꯦ꯫ ꯐꯖꯗꯦꯁꯦ, ꯃꯅꯨꯡꯗ ꯆꯪꯉꯨ꯫ ꯏꯆꯥꯒꯤ ꯁꯪꯒꯣꯝ ꯁꯦꯝꯕꯤꯅꯤ꯫ ꯂꯥꯛꯑꯣ, ꯂꯥꯛꯑꯣ꯫" "ꯑꯩ ꯉꯥꯏꯍꯥꯛꯇ ꯇꯨꯃꯤꯟꯅ ꯄꯣꯊꯥꯖꯒꯦ꯫ ꯀꯩꯝꯇ ꯊꯛꯅꯤꯡꯗꯦ ꯃꯃꯥ꯫" "ꯍꯣꯏ, ꯍꯣꯏ, ꯄꯣꯊꯥꯔꯣ, ꯄꯣꯊꯥꯔꯣ ꯏꯆꯥꯁꯤꯗꯤ꯫" ꯇꯧꯐꯝ ꯈꯪꯗ ꯅꯤꯇꯤ ꯃꯃꯥꯒꯤ ꯅꯝꯕꯔꯗ ꯀꯣꯜ ꯇꯧꯁꯤꯜꯂꯤ꯫ ꯄꯥꯏꯔꯛꯇ꯭ꯔꯤꯉꯩ ꯑꯃꯨꯛ ꯀꯛꯊꯠꯂꯦ꯫ ꯃꯤꯁ ꯀꯣꯜ ꯇꯥꯈꯤꯕꯗꯨꯗ ꯑꯃꯨꯛ ꯀꯣꯜ ꯕꯦꯛ ꯇꯧꯔꯛꯑꯝꯃꯤ꯫ "ꯏꯃꯥ, ꯃꯥ ꯂꯩꯈꯤꯕ꯭ꯔꯣ?" "ꯑꯩꯅꯦ꯫ ꯑꯩꯁꯦ ꯌꯥꯝ ꯐꯠꯇꯕ ꯃꯤꯅꯤꯀꯣ꯫ ꯑꯄꯣꯛꯄ ꯏꯄꯥꯕꯨꯁꯨ ꯈꯨꯠꯅ ꯊꯥꯕ ꯉꯝꯕ ꯃꯤꯁꯛ꯫ ꯑꯩꯅ ꯇꯧꯕ ꯊꯕꯛ ꯈꯨꯗꯤꯡ ꯑꯐꯕ ꯑꯝꯇ ꯑꯣꯏꯗ꯭ꯔꯤꯁꯦ ꯀꯩꯒꯤꯅꯣ? ꯑꯩꯁꯦ ꯁꯤꯈꯤꯕꯅ ꯐꯩꯀꯣ꯫" ꯅꯨꯄꯤꯁꯨ ꯃꯥꯒꯤ ꯋꯥꯍꯩꯗꯨ ꯇꯥꯕ ꯉꯝꯗ꯭ꯔꯗꯨꯅ ꯃꯄꯤ ꯁꯤꯟꯊꯔꯝꯃꯤ꯫ ꯀꯞꯄꯤ ꯍꯥꯏꯕꯗꯤ ꯎꯠꯇꯦ, ꯃꯥꯕꯨ ꯊꯦꯝꯖꯤꯟꯕꯤ꯫ "ꯀꯩꯅꯣ, ꯑꯗꯨꯝꯅ ꯍꯥꯏꯕ ꯍꯧꯅꯕ꯭ꯔꯣ? ꯑꯣꯖꯥ ꯃꯌꯥꯝꯒꯤ ꯃꯃꯥꯡꯗ ꯑꯩꯅ ꯈꯨꯝꯒꯗꯕꯁꯦ ꯀꯩꯅꯣ? ꯑꯩ ꯑꯃꯅ ꯁ꯭ꯀꯨꯜ ꯆꯦꯟꯊꯍꯟꯕ ꯍꯥꯏꯗꯣ ꯑꯣꯏꯔ ꯃꯥꯜꯂꯦ꯫" "ꯀꯅꯥꯅ ꯆꯦꯟꯊꯩ ꯍꯥꯏꯔꯒꯦ?" "ꯅꯪꯅꯁꯨ ꯑꯩꯁꯦ ꯂꯣꯏꯅꯅꯤꯡꯉꯣꯏꯀꯣ ꯃꯇꯨꯡ ꯇꯥꯔꯛꯄꯗ꯫ ꯑꯩꯒꯤ ꯀꯩ ꯂꯧꯈꯠꯅꯤꯡꯉꯥꯏ ꯂꯩꯔꯤꯒꯦ?" "ꯑꯩ ꯋꯥ ꯑꯃ ꯍꯥꯏꯒꯦ꯫" "ꯍꯥꯏꯌꯣ꯫" "ꯀꯣꯡꯒ꯭ꯔꯦꯆꯨꯂꯦꯁꯟ꯫ ꯑꯩ ꯅꯪꯒꯤ ꯃꯥꯔꯛ ꯎꯕꯗ ꯃꯤꯠꯇꯒꯤ ꯄꯤ ꯇꯥꯈꯤꯕ ꯈꯪꯍꯧꯗꯦ꯫ ꯐꯤꯖꯤꯛꯁꯇꯣ ꯂꯦꯇꯔ ꯆꯠꯀꯗ꯭ꯔꯥ ꯍꯥꯏꯔꯒ ꯃꯥꯔꯛ 3 ꯀꯩꯒꯤ ꯋꯥꯠꯍꯜꯂꯤꯕ?" "ꯑꯩ ꯃꯗꯨ ꯄꯥꯝꯗꯦ꯫" "ꯑꯌꯥ, ꯃꯥꯔꯛ ꯌꯥꯝ ꯐꯪꯗꯕꯩ ꯀꯞꯄꯤꯔꯣ? ꯃꯇꯨꯡꯗ ꯍꯣꯠꯅꯕ ꯌꯥꯕꯒꯤ ꯇꯟꯖꯥ ꯃꯌꯥꯝ ꯑꯃ ꯂꯩꯔꯤꯁꯤꯗꯤ꯫" "ꯑꯩꯒꯤ ꯀꯞꯄ ꯅꯠꯇꯦ꯫" "ꯑꯗꯨꯗꯤ ꯀꯩꯒꯤ?" "ꯑꯩꯅ ꯄꯣꯖꯤꯁꯟ ꯂꯤꯁꯇꯣ ꯍꯟꯖꯤꯟ ꯍꯟꯖꯤꯟꯅ ꯌꯦꯡꯈꯤꯕꯅꯤ꯫ ꯑꯩ ꯈꯪꯍꯧꯗꯦ, ꯏꯠꯂꯨ ꯄꯤꯔꯥꯡ ꯆꯦꯟꯊꯈꯤꯕ꯫ ꯑꯩ ꯇꯧꯁꯤꯟꯅꯕ ꯅꯠꯇꯦ꯫ ꯑꯩ ꯒꯨꯝꯚꯤꯔ ꯂꯥꯕꯁꯨ ꯅꯠꯇꯦ꯫ ꯑꯩꯁꯦ ꯊꯃꯣꯏ ꯄꯥꯟꯕ ꯃꯤꯁꯛꯅꯤ꯫" ꯃꯥꯒꯤ ꯋꯥꯍꯩꯗꯨꯗ ꯍꯟꯗꯃꯨꯛꯇꯤ ꯈꯥꯝꯕ ꯉꯝꯗ ꯃꯈꯣꯜ ꯊꯣꯛꯅ ꯅꯨꯄꯤꯁꯤꯁꯨ ꯀꯞꯂꯛꯂꯦ꯫ "ꯅꯪ ꯑꯗꯨ ꯀꯅꯥꯅ ꯌꯦꯡꯉꯣ ꯍꯥꯏꯒꯦ? ꯑꯩꯒ ꯅꯪꯒ ꯀꯣꯏꯅꯔꯝꯗ꯭ꯔꯗꯤ ꯅꯪ ꯄꯣꯖꯤꯁꯟ ꯂꯦꯞꯄꯝꯅꯤꯀꯣ꯫ ꯉꯁꯤ ꯑꯩꯅ ꯅꯪꯒꯤ ꯃꯤꯡ ꯂꯤꯁꯇ ꯎꯕ ꯐꯪꯗ꯭ꯔꯤꯗꯣ ꯎꯔꯝꯒꯅꯤꯀꯣ꯫" "ꯍꯦ, ꯑꯩ ꯄꯣꯖꯤꯁꯟꯗꯣ ꯀꯜꯂꯛꯈꯤꯕ ꯂꯩꯇꯦ꯫ ꯅꯪꯅ ꯃꯥꯔꯛ ꯌꯥꯝ ꯋꯥꯡꯅ ꯐꯪꯕꯗꯨꯅ ꯐꯥꯔꯁ ꯗꯤꯕꯤꯖꯟ ꯂꯥꯛꯄꯗꯣ, ꯑꯗꯨꯒꯤ ꯅꯨꯡꯉꯥꯏꯕꯅ ꯂꯣꯏꯅ ꯃꯍꯨꯠ ꯁꯤꯟꯈ꯭ꯔꯦ꯫" "ꯌꯥꯔꯣꯏꯕꯤ, ꯑꯩꯅ ꯅꯪꯁꯦ ꯅꯝꯗꯅ ꯃꯥꯡꯍꯜꯂꯦꯀꯣ꯫" "ꯑꯗꯨꯃꯥꯏ ꯍꯥꯏꯒꯅꯣ, ꯑꯩ ꯅꯥꯔꯤꯗꯨꯗꯤ꯫ ꯑꯦꯛꯖꯥꯝ ꯃꯅꯨꯡꯗ ꯏꯁꯥꯅ ꯏꯁꯥꯒꯤ ꯔꯤꯖꯜ ꯈꯪꯈ꯭ꯔꯕꯅꯤ꯫ ꯅꯉꯣꯟꯗ ꯍꯥꯏꯔꯗꯤ ꯅꯨꯡꯉꯥꯏꯔꯔꯣꯏꯅ ꯑꯩ ꯇꯨꯃꯤꯟ ꯂꯩꯈꯤꯕꯅꯤ꯫" "ꯑꯗꯨꯁꯨ ꯑꯩꯅ ꯅꯥꯍꯟꯈꯤꯕꯅꯤ꯫" "ꯏꯁ, ꯑꯩ ꯏꯁꯥꯒꯤ ꯏꯃ꯭ꯌꯨꯟ ꯁꯣꯟꯖꯕꯕꯨ꯫" "ꯚꯔꯥꯒꯤ ꯌꯨꯝꯗ ꯂꯩꯍꯟꯈꯤꯕ ꯑꯩꯅ ꯃꯔꯝ ꯑꯣꯏꯔꯒꯅꯤ꯫ ꯑꯣꯖꯥꯒꯤ ꯌꯨꯝꯗ ꯂꯩꯔꯝꯃꯗꯤ ꯅꯪ ꯀꯩꯁꯨ ꯅꯥꯔꯝꯃꯣꯏꯀꯣ꯫" "ꯑꯗꯨꯗ ꯂꯩꯔꯒ ꯍꯦꯟꯅ ꯂꯥꯏꯔꯤꯛ ꯄꯥꯔꯝꯗ꯭ꯔꯗꯤ ꯀꯝꯗꯧꯕ?" "ꯑꯩ ꯌꯥꯝ ꯋꯥꯏꯌꯦ ꯌꯥꯔꯣꯏꯕꯤ꯫ ꯑꯩ ꯅꯪꯅ ꯄꯣꯖꯤꯁꯟ ꯂꯦꯞꯇꯕꯁꯦ ꯇꯧꯐꯝ ꯈꯪꯗꯦ꯫" "ꯄꯣꯖꯤꯁꯟ ꯂꯦꯞꯄ ꯅꯨꯄꯤ ꯌꯥꯝ ꯄꯥꯝꯕꯩ ꯃꯑꯣꯡꯔꯕ?" "ꯑꯩ ꯑꯇꯣꯞꯄ ꯅꯨꯄꯤ ꯄꯥꯝꯗꯦ꯫ ꯅꯪꯅ ꯄꯣꯖꯤꯁꯟ ꯂꯦꯞꯄꯗꯨꯅꯦ ꯄꯥꯝꯈꯤꯕ꯫ ꯏꯃꯥꯟꯅꯕ ꯃꯌꯥꯝꯒꯤ ꯃꯥꯡꯗ ꯂꯦꯟꯅꯖꯒꯦ ꯈꯟꯈꯤꯕ꯫ ꯉꯁꯤꯗꯤ ꯐꯠꯇꯕ ꯑꯩ ꯑꯃ ꯂꯣꯏꯅꯔꯨꯕꯗꯒꯤ ꯅꯪꯁꯨ ꯃꯥꯡꯍꯜꯂꯦ꯫" "ꯑꯁ, ꯑꯗꯨꯃꯥꯏꯅ ꯍꯥꯏꯅꯣ ꯍꯥꯏꯕ ꯅꯠꯇ꯭ꯔꯥ ꯅꯪ?" "ꯑꯩ ꯑꯃꯨꯛ ꯍꯟꯅ ꯂꯥꯏꯔꯤꯛ ꯇꯝꯃꯔꯣꯏ꯫ ꯑꯩ ꯑꯃꯅ ꯅꯪ ꯃꯥꯡꯍꯜꯂꯕꯅꯤ꯫" "ꯐꯔꯦ, ꯐꯔꯦ, ꯅꯪꯅ ꯇꯝꯗ꯭ꯔꯗꯤ ꯑꯩꯁꯨ ꯃꯦꯗꯤꯀꯦꯜ ꯑꯦꯟꯇ꯭ꯔꯥꯟꯁ ꯊꯥꯔꯔꯣꯏ, ꯀꯩꯝꯇ ꯇꯝꯃꯔꯣꯏ꯫" "ꯅꯪ ꯑꯗꯨꯃꯥꯏ ꯍꯥꯏꯅꯨ꯫" "ꯅꯪꯁꯨ ꯑꯗꯨꯃꯥꯏ ꯍꯥꯏꯒꯅꯨ꯫ ꯑꯗꯣ ꯋꯥ ꯑꯃ ꯇꯝꯕꯤꯌꯨꯔꯥ?" "ꯇꯝꯕꯤꯌꯨ꯫" ꯀꯞꯅꯣꯛ ꯇꯧꯗꯨꯅ ꯋꯥ ꯃꯈꯥ ꯁꯝꯊꯔꯛꯏ꯫ "ꯅꯪ ꯀꯦꯃꯤꯁꯇ꯭ꯔꯤ ꯂꯦꯇꯔ ꯆꯠꯂꯤꯉꯣ, ꯁꯥꯔ ꯄꯥꯝꯍꯩꯕꯗꯣ ꯂꯤꯛꯂꯤꯗ ꯑꯣꯟꯕ꯭ꯔꯥ ꯌꯦꯡꯉꯣ꯫" "ꯑꯩ ꯆꯠꯂꯣꯏꯗ꯫" "ꯆꯠꯇꯣꯏꯅꯦ ꯑꯩꯒ ꯄꯨꯟꯅ꯫ ꯀꯩꯒꯤ ꯆꯠꯂꯣꯏꯗꯣꯏꯅꯣ? ꯅꯪ ꯑꯩꯒꯤ ꯃꯥꯔꯛ ꯂꯣꯏꯅ ꯎꯔꯛꯄ꯭ꯔꯥ?" "ꯅꯪꯒꯤ ꯍꯥꯟꯅ ꯌꯦꯡꯉꯤ꯫ ꯕꯥꯏꯑꯣꯗ 100 ꯐꯪꯍꯧꯏ꯫ ꯃꯅꯤꯄꯨꯔ ꯄꯨꯝꯕꯒꯤ ꯇꯣꯄꯔ ꯑꯣꯏꯔꯝꯒꯅꯤ ꯍꯥꯏꯕꯁꯨ ꯑꯩ ꯊꯥꯖꯩ꯫" "ꯑꯩꯅ ꯄꯥꯝꯖꯕ ꯁꯕꯖꯦꯛꯇ ꯈ꯭ꯋꯥꯏꯗꯒꯤ ꯍꯦꯟꯅ ꯐꯪꯕꯁꯤꯅꯅꯦ ꯑꯩꯒꯤ ꯑꯄꯦꯟꯕ ꯍꯥꯏꯗꯣ ꯑꯣꯏꯔꯕꯅꯤ꯫ ꯑꯗꯣ ꯌꯥꯔꯦ, ꯀꯞꯄꯗꯤ ꯅꯁꯛꯇꯣ ꯊꯤꯖꯤꯜꯂꯅꯤ, ꯂꯣꯛꯁꯨ ꯊꯨꯡꯕ ꯇꯥꯔꯦ꯫ ꯑꯗꯨꯃꯥꯏꯅ ꯇꯧꯕ ꯌꯥꯗꯦꯀꯣ꯫" "ꯑꯩꯈꯣꯏꯗ ꯂꯥꯛꯀꯦꯔꯥ? ꯑꯩ ꯍꯌꯦꯡ ꯌꯨꯝꯗ ꯍꯜꯂꯅꯤ꯫" "ꯀꯩꯒꯤ?" "ꯑꯗꯨꯝ ꯆꯠꯇ꯭ꯔꯤꯉꯩ ꯅꯪꯒ ꯎꯅꯅꯤꯡꯉꯤ꯫ ꯂꯥꯛꯑꯣꯏ ꯍꯥꯏꯔꯣ? ꯍꯌꯦꯡꯗꯤ ꯉꯟꯇꯥꯅ ꯍꯜꯂꯅꯤ꯫" "ꯑꯩ ꯁꯣꯏꯗꯅ ꯂꯥꯛꯀꯦ꯫" ꯉꯥꯏꯍꯥꯛ ꯇꯨꯃꯤꯟ ꯂꯩ꯫ ꯋꯥ ꯃꯈꯥ ꯑꯃꯠꯇ ꯍꯥꯏꯅꯗꯦ꯫ ꯅꯨꯄꯤꯁꯨ ꯍꯥꯏꯖꯕꯩ ꯋꯥꯅꯤ꯫ ꯄꯣꯖꯤꯁꯟ ꯂꯦꯞꯄꯛꯀꯅꯤ ꯈꯟꯖꯔꯒ ꯂꯦꯞꯄꯛꯇ꯭ꯔꯕꯗ꯫ ꯅꯤꯇꯤꯅ, "ꯆꯥꯛ ꯆꯥꯅꯔꯣꯏꯗ꯭ꯔꯣ ꯉꯁꯤꯗꯤ? ꯅꯈꯣꯏ ꯀꯥꯡꯕꯨ ꯂꯣꯏꯅ ꯐꯥꯔꯁ ꯗꯤꯕꯤꯖꯟꯗ ꯂꯥꯛꯑꯕꯅꯤꯅ꯫" "ꯑꯩ ꯉꯁꯤꯗꯤ ꯆꯥꯛ ꯆꯥꯅꯔꯔꯣꯏ꯫" "ꯅꯁꯥꯒꯤ ꯅꯨꯡꯉꯥꯏꯕ ꯃꯤꯀꯨꯞ ꯃꯥꯡꯍꯟꯒꯦ ꯈꯟꯒꯅꯨ꯫ ꯑꯉꯥꯡ ꯃꯆꯥ ꯃꯥꯜꯂꯤꯀꯣ꯫" "ꯑꯩꯗꯤ ꯑꯉꯥꯡꯅꯤ꯫" "ꯑꯉꯥꯡꯗꯤ ꯃꯌꯥꯝꯒ ꯆꯥꯛ ꯆꯥꯅꯗꯧꯕ꯫ ꯉꯁꯤꯗꯤ ꯅꯪꯅ ꯃꯇꯝ ꯀꯨꯏꯅ ꯉꯥꯏꯔꯛꯄ ꯃꯪꯂꯥꯟꯗꯣ ꯃꯪ ꯐꯥꯎꯅꯔꯕꯅꯤ꯫" "ꯑꯩ..." "ꯃꯈꯥ ꯇꯥꯔꯅꯨ꯫ ꯅꯪꯒꯤ ꯑꯗꯨꯒꯨꯝꯕ ꯅꯇꯧꯗꯨꯅ ꯃꯤꯅ ꯍꯦꯟꯅ ꯑꯩꯒꯤ ꯃꯔꯝꯗ ꯉꯥꯡꯅꯈꯤꯅꯤ꯫ ꯅꯪ ꯅꯁꯥꯗꯤ ꯄꯥꯁ ꯇꯧꯔꯕꯅꯤꯅ꯫" "ꯑꯩ ꯀꯩꯝꯇ ꯆꯪꯗꯦ꯫" "ꯑꯩꯈꯣꯏꯗ ꯂꯥꯛꯑꯣ, ꯏꯃꯥꯒꯁꯨ ꯋꯥꯔꯤ ꯁꯥꯟꯅꯧ꯫ ꯅꯪꯕꯨ ꯎꯅꯅꯤꯡꯉꯦ ꯍꯥꯏ꯫ ꯃꯈꯥꯗ ꯏꯟꯗꯣꯝꯆꯥꯍꯣꯏ ꯃꯌꯥꯝ ꯉꯥ ꯆꯥꯅꯤꯅ ꯂꯥꯡꯉꯤ꯫" "ꯅꯈꯣꯏ ꯅꯃꯥꯟꯅꯕ ꯃꯌꯥꯝꯁꯨ ꯂꯥꯛꯇꯣꯏꯔꯣ?" "ꯀꯩꯅꯣ ꯋꯥ ꯉꯥꯡꯗ꯭ꯔꯤꯁꯦ? ꯌꯥꯝ ꯍꯨꯝ ꯍꯥꯔꯣ? ꯀꯥꯏꯗ ꯂꯩꯒꯦ ꯅꯪꯕꯣ?" "ꯌꯨꯝꯗ ꯂꯩ꯫" "ꯌꯨꯝꯗ ꯁꯨꯝ ꯂꯩꯁꯤꯟꯕ ꯍꯧꯅꯗꯦ꯫ ꯃꯥꯏ ꯇꯥꯊꯣꯛꯑꯣ, ꯑꯗꯨꯒ ꯂꯥꯛꯅꯕ ꯇꯧꯔꯣꯀꯣ꯫" "ꯀꯣꯛ ꯌꯥꯝ ꯆꯤꯛꯑꯦ꯫" "ꯑꯩꯁꯨ ꯆꯤꯛꯑꯦ ꯑꯗꯨꯕꯨꯗꯤ꯫" "ꯀꯞꯄꯨꯕꯩ ꯅꯠꯇ꯭ꯔꯥ?" "ꯅꯪꯅ ꯀꯞꯄꯒ ꯄꯤꯅ ꯑꯩꯅ ꯇꯥꯔꯦ, ꯑꯗꯨꯒꯤ ꯆꯤꯛꯏꯅꯤ꯫" ꯂꯣꯛ ꯑꯃꯨꯛ ꯈꯨꯅꯤꯀꯣ꯫ ꯅꯪꯁꯨ ꯅꯁꯥ ꯑꯃꯨꯛ ꯁꯥꯒꯠꯅꯤꯀꯣ꯫ ꯁꯥꯍꯜꯂꯣ꯫ ꯅꯥꯍꯟꯕ ꯌꯥꯗꯦ꯫ ꯃꯃꯤꯠꯁꯨ ꯂꯣꯏ ꯄꯣꯝꯃꯤ꯫ ꯄꯣꯝꯍꯟꯒꯅꯨ꯫ ꯑꯩ ꯋꯥ ꯑꯝꯇꯪꯗꯤ ꯍꯥꯏꯒꯦ꯫ ꯅꯪ ꯌꯥꯒꯗ꯭ꯔꯥ? ꯌꯥꯔꯣꯏ ꯍꯥꯏꯔꯛꯑꯗꯤ ꯑꯩꯁꯨ ꯂꯥꯏꯔꯤꯛ ꯑꯃꯨꯛ ꯍꯟꯅ ꯃꯈꯥ ꯇꯝꯃꯔꯣꯏ꯫ ꯀꯩ ꯋꯥꯅꯣ? ꯂꯥꯏꯔꯤꯛꯅ ꯀꯩꯒꯤ ꯇꯝꯃꯣꯏꯗꯣꯏꯕ? ꯑꯩꯅ ꯉꯝꯃꯣꯏꯗꯕ ꯑꯣꯏꯔꯗꯤ ꯍꯥꯏꯒꯅꯨ꯫ ꯅꯪ, ꯅꯪꯅ ꯂꯩꯔꯤꯕ ꯃꯐꯝꯗꯨ ꯊꯥꯗꯣꯛꯀꯅꯨ꯫ ꯄꯣꯖꯤꯁꯟ ꯂꯦꯞꯍꯧꯗ꯭ꯔꯁꯨ ꯃꯦꯗꯤꯀꯦꯜ ꯑꯦꯟꯇ꯭ꯔꯥꯟꯁꯇ ꯐꯥꯔꯁ ꯇꯥꯍꯜꯂꯨꯀꯣ꯫ ꯑꯗꯨ ꯌꯥꯗ꯭ꯔꯗꯤ ꯑꯩꯁꯨ ꯂꯥꯏꯔꯤꯛ ꯇꯝꯗꯣꯏ꯫ ꯑꯥꯔꯕꯤꯌꯥ꯫ ꯑꯩ ꯌꯨꯝꯗ ꯍꯟꯒꯦ ꯍꯜꯂꯣꯏ, ꯅꯪꯅ ꯂꯦꯞꯄꯨ꯫ ꯑꯩꯒꯤꯗꯤ ꯋꯥ ꯍꯥꯏꯈ꯭ꯔꯦ꯫ ꯅꯪ ꯑꯅꯝ ꯌꯥꯝ ꯀꯜꯂꯤ꯫ ꯑꯗꯨ ꯑꯆꯨꯝꯕꯅꯤ꯫ ꯑꯩꯅ ꯃꯦꯗꯤꯀꯦꯜ ꯈꯟꯗ꯭ꯔꯗꯤ? ꯑꯩꯅ ꯉꯝꯒꯅꯤ ꯈꯜꯂꯤ꯫ ꯉꯝꯕꯁꯨ ꯑꯣꯏꯌꯨ꯫ ꯅꯪ ꯌꯥꯝ ꯃꯔꯩ ꯇꯧꯏ꯫ ꯇꯧꯏ꯫ ꯑꯗꯣ ꯌꯨꯝꯗ ꯍꯟꯈꯤꯅꯨ꯫ ꯑꯩ ꯂꯩꯐꯝ ꯈꯪꯉꯣꯏ꯫ ꯋꯥꯖꯔꯕ ꯊꯃꯣꯏꯁꯦ ꯊꯦꯝꯖꯤꯟꯕ ꯉꯝꯅꯕ ꯅꯪꯒꯤ ꯃꯅꯥꯛꯇ ꯂꯥꯛꯄꯁꯨ ꯄꯥꯡꯒꯜ ꯊꯧꯅꯥ ꯂꯩꯔꯔꯣꯏ꯫ ꯅꯪꯅ ꯑꯩꯁꯦ ꯉꯝꯃꯦꯀꯣ꯫ ꯉꯥꯏꯕ ꯉꯝꯗꯕ ꯋꯥꯈꯜꯅ ꯐꯨꯛ ꯍꯧꯒꯠꯇꯨꯅ ꯀꯨꯝꯊꯗꯨꯅ ꯃꯃꯥꯏ ꯃꯃꯤꯠ ꯇꯥꯔꯨꯔꯦ꯫ ꯃꯥꯒꯤ ꯃꯇꯧꯗ ꯃꯃꯥꯁꯨ ꯏꯆꯤꯡ ꯆꯤꯡꯅꯔꯝꯃꯤ꯫ ꯊꯣꯏꯕ, ꯏꯆꯥꯕꯨ ꯀꯩꯗꯧꯔꯒꯦ? ꯉꯁꯤꯒꯤ ꯅꯨꯡꯉꯥꯏꯕ ꯃꯤꯀꯨꯞꯁꯤꯗ ꯏꯆꯥꯅ ꯑꯗꯨꯃꯛ ꯀꯞꯇꯨꯅ ꯂꯩꯔꯤꯕꯁꯤꯕꯨ ꯀꯩꯗꯧꯔꯒꯦꯕ? ꯀꯞꯇꯦꯗ ꯃꯃꯥ꯫ ꯑꯩꯅꯦ ꯏꯆꯥꯅ ꯊꯛꯅꯕ ꯁꯪꯒꯣꯝ ꯁꯦꯝꯃꯛꯀꯦ, ꯅꯠꯇ꯭ꯔꯒ ꯀꯔꯤ ꯆꯥꯅꯤꯡꯕ ꯍꯥꯏꯌꯨꯅꯦ꯫ ꯃꯄꯥꯟꯗ ꯂꯥꯛꯄ ꯃꯤꯗꯨ ꯂꯩꯍꯧꯔꯤꯕꯣ? ꯑꯩ ꯀꯩꯁꯨ ꯆꯥꯅꯤꯡꯗꯦ, ꯃꯤ ꯑꯝꯇ ꯎꯅꯔꯨꯈꯤꯒꯦ꯫ ꯅꯃꯥꯟꯅꯕ ꯅꯠꯇ꯭ꯔꯣ? ꯁꯤꯗ ꯂꯥꯛꯍꯜꯂꯨꯗꯅ꯫ ꯅꯪ ꯄꯥꯕꯨꯡꯅ ꯆꯥꯛ ꯄꯤꯖꯅꯤ ꯍꯥꯏꯕꯅꯤ ꯃꯌꯥꯝꯗꯣ꯫ ꯃꯈꯣꯏꯁꯨꯅꯤ, ꯑꯗꯨꯒ ꯑꯇꯣꯞꯄꯁꯨꯅꯤ꯫ ꯉꯥꯏꯈꯣꯅꯦ, ꯃꯄꯥꯟꯗ ꯃꯤ ꯑꯃꯨꯛ ꯍꯦꯟꯅ ꯇꯤꯜꯍꯧꯔꯤꯕꯅꯤꯅꯦ꯫ ꯑꯗꯨ ꯑꯣꯏꯔꯒ ꯑꯩ ꯍꯦꯜꯃꯦꯠ ꯎꯞꯄꯒ ꯊꯣꯛꯈ꯭ꯔꯒꯦ꯫ ꯀꯅꯥꯒꯁꯨ ꯋꯥꯔꯤ ꯁꯥꯅꯤꯡꯗꯦ꯫ ꯏꯆꯥꯅ ꯑꯗꯨꯛ ꯁꯥꯎꯔꯤꯗꯨꯕꯨ ꯀꯅꯥꯗꯅꯣ? ꯀꯅꯥꯗꯁꯨ ꯁꯥꯎꯗꯦꯗ꯫ ꯂꯥꯛꯏꯕ ꯃꯌꯥꯝꯁꯦ ꯍꯥꯏꯐꯦꯠ ꯎꯅꯗꯨꯅ ꯋꯥꯔꯤ ꯁꯥꯔꯝꯃꯨ, ꯑꯗꯨꯒ ꯆꯠꯂꯨꯔꯁꯨꯅꯦ ꯉꯟꯇꯥꯅ ꯍꯟꯖꯤꯜꯂꯛꯅꯕ ꯇꯧꯀꯣ꯫ ꯅꯪ ꯇꯥꯃꯣꯁꯨ ꯑꯣꯐꯤꯁꯇ ꯍꯦꯛ ꯍꯜꯂꯛꯄꯒꯅꯦ ꯁꯣꯏꯗꯅ ꯐꯣꯟ ꯇꯧꯔꯛꯑꯅꯤ꯫ ꯅꯪꯒꯤ ꯄꯥꯎ ꯇꯥꯅꯤꯡꯕꯅꯅꯦ ꯃꯁꯥꯗꯣ ꯂꯥꯡꯇꯛꯅꯔꯝꯗꯣꯏꯅꯤ꯫ ꯑꯩ ꯐꯣꯟꯗꯣ ꯀꯥꯗ ꯊꯝꯃꯝꯕꯅꯤ꯫ ꯍꯩꯃꯥ, ꯑꯗꯨ ꯄꯨꯔꯒ ꯆꯠꯈꯣꯗꯅ꯫ ꯆꯥꯔꯖ ꯌꯥꯎꯗꯦ, ꯆꯥꯔꯖꯔꯁꯨ ꯕꯦꯔꯥ ꯂꯩꯈ꯭ꯔꯕ꯫ ꯏꯆꯥꯒꯤ ꯑꯅꯧꯕ ꯐꯣꯟ ꯑꯃ ꯂꯩꯕꯤꯅꯤ꯫ ꯑꯗꯣ ꯍꯣꯔꯦꯟꯗꯤ ꯀꯞꯄꯅꯨꯀꯣ꯫ ꯅꯪꯅ ꯀꯞꯂꯒꯅꯦ ꯃꯃꯥ ꯑꯣꯏꯅ ꯂꯩꯐꯝ ꯈꯪꯗꯦ꯫ ꯍꯣꯏ ꯃꯃꯥ꯫ ꯃꯃꯥꯅ ꯍꯥꯏꯒꯨꯝꯃꯗꯅ ꯑꯇꯣꯞꯄ ꯃꯤ ꯑꯅꯧꯕ ꯈꯔꯁꯨ ꯂꯩꯔꯝꯃꯤ꯫ ꯃꯥ ꯎꯕꯗ ꯍꯔꯥꯎꯅ ꯅꯣꯛꯂꯛꯏ꯫ ꯗꯣꯔꯦꯟꯅ, "ꯀꯗꯥꯏꯗꯅꯣ ꯊꯣꯏꯕ?" "ꯏꯃꯥꯟꯅꯕ ꯃꯌꯥꯝ ꯉꯥꯏ ꯂꯩꯔꯦ ꯍꯥꯏꯌꯦ꯫ ꯃꯌꯨꯝꯗ ꯍꯟꯗꯧꯕ ꯈꯔꯁꯨ ꯂꯩꯕ꯫ ꯑꯩꯅꯗꯤ ꯍꯟꯗꯕꯤ ꯁꯤꯗꯒꯤ ꯑꯦꯟꯇ꯭ꯔꯥꯟꯁꯇꯣ ꯑꯇꯣꯞꯄ ꯑꯦꯛꯖꯥꯝꯒꯤ ꯊꯥꯅꯕꯅ ꯍꯥꯏꯕꯅꯦ꯫ ꯑꯗꯨꯕꯨ ꯌꯥꯅꯤꯡꯉꯤꯔꯥ ꯌꯥꯅꯤꯡꯗ꯭ꯔꯤꯔꯥ ꯈꯪꯗꯦ꯫" "ꯌꯨꯝꯗ ꯅꯣꯡꯃ ꯅꯤꯅꯤ ꯍꯜꯂꯨꯔꯁꯨ ꯁꯤꯗ ꯁꯨꯝ ꯂꯩꯅꯕ ꯍꯥꯏꯌꯨꯗꯅ ꯑꯗꯨꯗꯤ꯫" "ꯎꯅꯗꯨꯅ ꯑꯣꯏꯅ ꯒ꯭ꯌꯥꯟ ꯇꯥꯅꯕ ꯍꯥꯏꯔꯒꯦꯅ ꯇꯧꯕꯅꯤ꯫ ꯅꯪ ꯀꯀꯥ ꯍꯣꯏ ꯂꯥꯛꯏꯁꯦ ꯏꯆꯥꯒꯤ ꯅꯨꯡꯉꯥꯏꯕ ꯄꯥꯎ ꯇꯥꯕꯒꯤꯅꯤꯅꯦ꯫" ꯅꯨꯄꯥ ꯑꯃꯅ, "ꯊꯣꯏꯕ, ꯄꯥꯕꯨꯡꯒꯤ ꯁꯕꯖꯦꯛꯇ ꯃꯥꯔꯛ 3 ꯋꯥꯠꯂꯦ ꯍꯥꯏꯅꯦ꯫ ꯀꯃꯥꯏ ꯃꯥꯡꯍꯜꯂꯤꯅꯣ?" "ꯗꯤꯔꯥꯏꯚꯦꯁꯟ ꯃꯄꯥꯗ ꯈꯔ ꯁꯣꯏꯔꯝꯗꯧ ꯃꯥꯜꯂꯦ꯫" "ꯔꯟꯖꯤꯠꯁꯨ ꯅꯪꯒꯤ ꯄꯥꯎ ꯇꯥꯔꯕꯅꯤ꯫ ꯍꯣꯔꯦꯟ ꯂꯥꯛꯀꯅꯤ ꯍꯥꯏꯕꯅꯤ꯫ ꯃꯥꯁꯨ ꯌꯥꯝ ꯅꯨꯡꯉꯥꯏꯌꯦꯅ ꯍꯥꯏꯔꯛꯄꯅꯤ꯫" "ꯍꯣꯏ ꯀꯀꯥ꯫" "ꯅꯪꯒꯤ ꯇꯨꯡꯗ ꯐꯝꯕ ꯃꯁꯥ ꯉꯝꯗꯦ ꯇꯧꯈꯤꯕ ꯏꯕꯦꯝꯃꯗꯨꯗꯤ ꯀꯝꯗꯧꯈ꯭ꯔꯦ?" "ꯍꯣꯏꯅꯦ, ꯃꯥꯁꯨ ꯄꯥꯁ ꯇꯧꯔꯕ ꯅꯠꯇ꯭ꯔꯣ ꯊꯣꯏꯕ?" "ꯍꯣꯏ ꯇꯧꯔꯦ꯫ ꯕꯥꯏꯑꯣꯁꯦ ꯈ꯭ꯋꯥꯏ ꯃꯥꯔꯛ ꯐꯪꯕꯗꯨ ꯃꯥꯅ ꯑꯣꯏꯔꯦ꯫" "ꯐꯩ, ꯐꯩ, ꯐꯩ꯫" ꯑꯍꯜ ꯑꯃꯅ, "ꯍꯩ, ꯊꯣꯏꯕ, ꯆꯠꯊꯣꯛꯂꯨꯔꯁꯨ ꯉꯟꯅ ꯍꯜꯂꯛꯎꯀꯣ ꯉꯁꯤꯗꯤ꯫ ꯅꯈꯣꯏꯗ ꯑꯣꯖꯥ ꯃꯌꯥꯝ ꯆꯥꯛ ꯄꯨꯂꯞ ꯆꯥꯔꯁꯦꯅ ꯍꯥꯏꯅꯔꯕꯅꯤ꯫ ꯅꯪ ꯌꯥꯎꯗ꯭ꯔꯗꯤ ꯅꯨꯡꯉꯥꯏꯔꯔꯣꯏ꯫" "ꯑꯪꯀꯜ, ꯁꯥꯎꯒꯅꯨ꯫ ꯑꯩꯁꯦ ꯏꯃꯥꯟꯅꯕ ꯃꯌꯥꯝꯒ ꯆꯥꯟꯅꯁꯦꯅ ꯍꯥꯏꯗꯣꯛꯈ꯭ꯔꯦ꯫ ꯑꯗꯣ ꯑꯩꯒꯤ ꯑꯣꯏꯅ ꯃꯦꯗꯤꯀꯦꯜ ꯑꯦꯟꯇ꯭ꯔꯥꯟꯁ ꯊꯥꯈ꯭ꯔꯕ ꯃꯇꯨꯡ ꯔꯤꯖꯜ ꯍꯥꯏꯗꯣꯛꯄ ꯅꯨꯃꯤꯠꯇ ꯑꯣꯏꯅ ꯆꯥꯛ ꯇꯧꯔꯁꯤ꯫" "ꯏ, ꯃꯦꯗꯤꯀꯦꯜꯗ ꯑꯣꯟꯊꯔꯒꯦ ꯍꯥꯏꯔꯤꯔꯅꯦ?" "ꯀꯀꯥ, ꯃꯔꯝ ꯑꯃ ꯂꯩꯌꯦ꯫ ꯑꯗꯨꯗꯤ ꯑꯩ ꯈꯤꯇꯪ ꯍꯜꯂꯝꯃꯒꯦꯀꯣ꯫ ꯃꯌꯥꯝꯁꯨ ꯑꯗꯨꯝ ꯉꯥꯏꯔ ꯂꯩꯔꯦꯕ꯫" ꯊꯣꯏꯕꯁꯤ ꯃꯦꯗꯤꯀꯦꯜ ꯄꯥꯝꯕ ꯃꯥꯜꯂꯤꯅꯦ꯫ ꯗꯣꯔꯦꯟ, ꯌꯨꯝꯁꯤ ꯏꯟꯖꯤꯅꯤꯌꯔ ꯑꯃ, ꯗꯣꯛꯇꯔ ꯑꯃ, ꯆꯞ ꯆꯥꯗꯧꯔꯤꯅꯦ꯫ ꯑꯩꯅ ꯍꯥꯏꯗ꯭ꯔꯣ, ꯁꯦꯈꯔꯗꯒꯤ ꯊꯣꯏꯕꯅ ꯍꯦꯟꯅ ꯃꯥꯔꯛ ꯋꯥꯡꯅꯤ ꯍꯥꯏꯕꯗꯣ? ꯃꯌꯥꯝꯅ ꯄꯪꯊꯥ ꯊꯥꯒꯠꯄꯤꯔꯦ꯫ ꯏꯆꯥ ꯑꯅꯤ ꯄꯣꯛꯄꯗ ꯐꯕ ꯍꯥꯏꯁꯦ ꯂꯥꯏꯕꯛ ꯐꯕꯅꯤ, ꯗꯥꯎ ꯌꯥꯕ ꯍꯥꯏꯕꯗꯨꯅꯤ꯫ ꯑꯅꯤꯃꯛ ꯃꯥꯔꯛ ꯋꯥꯡꯅ ꯐꯪꯗꯨꯅ ꯃꯥꯏ ꯄꯥꯛꯄꯁꯦ꯫ ꯁꯥꯟꯅꯔꯤꯕ ꯋꯥꯔꯤꯁꯤꯡꯗꯨ ꯕꯥꯏ ꯀꯦꯀꯦ ꯀꯥꯎꯅ ꯀꯥꯎꯅꯅꯤ ꯇꯥꯔꯤꯕ꯫ ꯀꯞꯀꯅꯨ ꯍꯥꯏꯔꯛꯈꯤꯕꯅꯤ, ꯑꯗꯨꯅ ꯋꯥꯈꯜ ꯊꯩꯗꯣꯛꯅꯕ ꯀꯥꯎꯔꯤꯕ ꯒꯥꯔꯤꯒꯤ ꯀꯤꯛꯅꯤ꯫ "ꯑꯣꯏ ꯕ꯭ꯔꯣ, ꯀꯥꯏꯗꯅꯣ? ꯑꯩꯈꯣꯏ ꯂꯥꯛꯏꯁꯦ ꯎꯗ꯭ꯔꯣ? ꯀꯅꯥ ꯑꯃꯨꯛ ꯎꯅꯔꯨꯒꯦ ꯍꯥꯏꯅꯣ?" ꯂꯥꯛꯄꯅ ꯍꯥꯏꯔꯛꯄꯅꯤ꯫ ꯔꯥꯖꯕꯤꯔꯅ, "ꯑꯦ, ꯕ꯭ꯔꯣ꯫" ꯗꯦꯕꯤꯠꯅ, "ꯀꯩꯅꯣ ꯅꯃꯤꯠꯀ ꯉꯥꯡꯁꯪ ꯉꯥꯡꯉꯤ? ꯀꯥꯏ ꯆꯠꯇꯣꯏꯅꯣ? ꯐꯣꯟ ꯇꯧꯏ ꯄꯥꯏꯗꯦꯅꯦ꯫" ꯂꯥꯛꯄꯅ, "ꯑꯁ, ꯕꯦꯟꯖꯤ ꯄꯣꯖꯤꯁꯟ ꯂꯦꯞꯇꯕꯁꯦ ꯅꯨꯡꯉꯥꯏꯇꯦꯕꯣ꯫ ꯀꯔꯟ ꯌꯥꯝ ꯇꯥꯏꯌꯦ ꯃꯁꯤ ꯃꯤꯁꯦ, ꯈꯨꯅꯤꯡ ꯆꯥꯅꯤ꯫ ꯂꯦꯞꯇ꯭ꯔꯁꯨꯅꯦ, ꯃꯤꯗꯤ ꯑꯩꯈꯣꯏꯗꯒꯤ ꯍꯦꯟꯅ ꯄꯥꯔꯁꯦꯟꯇꯦꯖ ꯋꯥꯡꯉꯤ꯫ ꯁꯥꯎꯕꯨ ꯁꯥꯎꯕ꯭ꯔꯥ ꯀꯩꯅꯣ?" "ꯕ꯭ꯔꯣ, ꯀꯥꯏꯗ ꯄꯨꯟꯗꯣꯏꯅꯣ? ꯃꯐꯝꯗꯨꯗ ꯑꯩ ꯑꯗꯨꯝ ꯂꯥꯛꯑꯒꯦ꯫ ꯑꯇꯩꯗꯤ ꯀꯥꯏ ꯆꯠꯈ꯭ꯔꯒꯦ?" "ꯊꯧꯕ ꯍꯣꯏꯗ ꯑꯣꯏꯅ ꯄꯨꯟꯅ ꯆꯠꯈ꯭ꯔꯦ꯫ ꯅꯪ ꯅꯇꯣꯝꯇ ꯂꯩꯕ ꯅꯨꯡꯉꯥꯏꯔꯣꯏꯅ ꯇꯧꯕꯅꯤ꯫ ꯀꯥꯏ ꯆꯠꯇꯣꯏꯅꯣ? ꯀꯣꯛ ꯄꯨꯟꯅ ꯆꯠꯈ꯭ꯔꯁꯤ꯫" "ꯃꯥ ꯍꯌꯦꯡ ꯍꯟꯅꯤ ꯍꯥꯏ꯫ ꯑꯗꯨꯒꯤ ꯎꯅꯔꯨꯒꯦ꯫ ꯌꯥꯔꯗꯤ ꯆꯠꯇꯅꯕ ꯑꯩ ꯍꯥꯏꯔꯨꯒꯦꯅ ꯇꯧꯕꯅꯤ꯫ ꯕ꯭ꯔꯣ, ꯑꯩꯅ ꯋꯥ ꯑꯍꯦꯟꯕ ꯍꯥꯏꯔꯁꯨ ꯁꯥꯎꯅꯨꯀꯣ꯫ ꯅꯪ ꯋꯥꯈꯜ ꯅꯨꯡꯉꯥꯏꯔꯝꯃꯣꯏ ꯍꯥꯏꯕꯒꯤ ꯁꯥꯎꯍꯜꯂꯒ ꯋꯥꯍꯩ ꯊꯩꯗꯣꯛꯍꯟꯒꯦ ꯇꯧꯕꯅꯤ꯫ ꯑꯗꯣ ꯅꯪꯗꯤ ꯊꯩꯗꯣꯛꯇꯦ꯫ ꯕ꯭ꯔꯣ꯫" "ꯑꯁ, ꯌꯥꯔꯦꯀꯣ, ꯂꯝꯕꯤꯅꯤ, ꯀꯞꯄꯩ ꯊꯕꯛꯇꯣ ꯇꯧꯅꯨ꯫ ꯅꯪ ꯆꯠꯇꯣꯏꯗꯤ ꯆꯠꯂꯨꯔꯣꯆꯣ꯫ ꯑꯩꯈꯣꯏ ꯑꯥꯗ ꯉꯥꯏꯔꯝꯃꯒꯦ꯫ ꯅꯠꯇ꯭ꯔꯗꯤ ꯏꯕꯥꯅꯤ ꯍꯥꯟꯅ ꯆꯠꯂꯨꯔꯗꯤ ꯌꯥꯔꯔꯣꯏ꯫" "ꯑꯩꯅ ꯐꯠꯇꯕꯒꯤ ꯃꯤꯒꯤ ꯃꯆꯥꯗꯨ ꯄꯣꯖꯤꯁꯟ ꯂꯦꯞꯍꯟꯗꯕꯅꯤ꯫ ꯑꯩꯒ ꯀꯣꯏꯅꯔꯝꯗ꯭ꯔꯗꯤ ꯃꯥꯁꯨ ꯃꯥꯡꯉꯝꯃꯣꯏꯀꯣ꯫" "ꯑꯁ, ꯌꯥꯔꯦ, ꯇꯥꯅꯤꯡꯗꯦ, ꯑꯗꯨꯃꯥꯏꯅ ꯈꯟꯒꯅꯨ꯫ ꯃꯥꯅ ꯍꯟꯗꯛ ꯃꯁꯥ ꯉꯝꯗꯦꯅ ꯍꯥꯏꯔ ꯐꯥꯎꯕ ꯑꯦꯛꯖꯥꯝ ꯊꯥꯕ ꯂꯥꯛꯏꯗꯣ ꯑꯩꯗꯤ ꯊꯥꯒꯠꯂꯤꯕꯅꯤ꯫ ꯏꯁꯦ, ꯄꯨꯝꯅꯃꯛ ꯂꯥꯏꯕꯛꯅꯦꯅ ꯈꯜꯂ ꯂꯣꯏꯔꯦ꯫ ꯃꯥꯅꯗꯤ ꯌꯨꯝꯗ ꯍꯜꯂꯒꯦ ꯍꯥꯏꯔꯦ, ꯑꯩꯅꯗꯤ ꯍꯜꯍꯟꯅꯤꯡꯗꯦ꯫ ꯃꯥ ꯃꯦꯗꯤꯀꯦꯜ ꯈꯟꯕ ꯉꯥꯏꯈꯤꯒꯦ꯫ ꯑꯩꯁꯨ ꯑꯈꯪꯕ ꯃꯦꯗꯤꯀꯦꯜꯒꯤ ꯑꯣꯖꯥꯗꯒꯤ ꯅꯣꯠꯁ ꯂꯧꯕꯤꯒꯦ꯫ ꯅꯪ ꯀꯩꯝꯇ ꯈꯟꯒꯅꯨ꯫ ꯐꯔꯦ, ꯅꯪ ꯆꯠꯊꯣꯛꯎꯔꯣ, ꯑꯩꯈꯣꯏ ꯉꯥꯏꯔꯝꯃꯒꯦ꯫ ꯌꯨꯝꯗꯒ ꯆꯪꯉꯔꯣꯏꯀꯣ, ꯂꯝꯄꯥꯛ ꯃꯆꯤꯗ ꯐꯝꯗꯨꯅ ꯑꯗꯨꯝ ꯉꯥꯏꯔꯝꯃꯒꯦ꯫ ꯂꯝꯄꯥꯛ ꯍꯥꯏꯗꯤ ꯕꯦꯟꯆꯤꯅ ꯂꯩꯕꯗꯨꯗꯒꯤ ꯈꯔ ꯂꯥꯞꯄꯁꯨ ꯅꯠꯇꯕ, ꯅꯛꯄꯁꯨ ꯅꯠꯇꯕ ꯇꯧꯕꯗꯣ꯫" "ꯍꯣꯏ꯫" ꯇꯨꯡꯗ ꯃꯥꯡꯗ ꯊꯧꯗꯨꯅ ꯆꯠꯂꯝꯃꯤ꯫ ꯉꯁꯥꯏꯈꯩ ꯄꯥꯎ ꯄꯤꯕꯤꯅꯤ ꯍꯥꯏꯅ ꯐꯥꯎ ꯀꯥꯎꯔꯨꯔꯕ ꯂꯤ ꯐꯣꯟ ꯇꯧꯁꯤꯜꯂꯛꯄꯗꯨꯗ ꯃꯤꯍꯨꯜ ꯑꯥ ꯌꯧꯈ꯭ꯔꯦ꯫ "ꯍꯜꯂꯣ?" "ꯑꯦꯛꯖꯥꯝꯗꯨ ꯐꯦꯜ ꯑꯣꯏꯔꯕꯣ? ꯃꯌꯥꯝꯅ ꯁꯣꯝꯗ ꯄꯥꯁ ꯇꯧꯔꯦ, ꯄꯥꯔꯁꯦꯟꯇꯦꯖ ꯅꯦꯝꯃꯤ ꯋꯥꯡꯉꯦꯅ ꯍꯥꯏꯅꯔꯤ꯫ ꯅꯪꯅ ꯍꯣꯏꯅꯤ ꯃꯥꯏꯅꯤ ꯑꯝꯇ ꯍꯥꯏꯔꯛꯇ꯭ꯔꯤꯁꯦ?" "ꯀꯗꯥꯏꯗꯩ ꯐꯦꯜ ꯑꯣꯏꯕꯅꯣꯗ?" "ꯀꯝꯄꯥ ꯂꯥꯛꯑꯕ ꯅꯠꯇ꯭ꯔꯣ? ꯑꯩꯅ ꯂꯥꯏꯔꯤꯛ ꯄꯥꯎ ꯍꯥꯏꯈꯤꯕꯗꯣ ꯀꯩꯁꯨ ꯅꯠꯇꯕ ꯑꯣꯏꯅ ꯈꯟꯈꯤꯕ ꯅꯠꯇ꯭ꯔꯣ?" "ꯂꯤ, ꯑꯩ ꯐꯥꯔꯁ ꯗꯤꯕꯤꯖꯟꯗ ꯄꯥꯁ ꯇꯧꯔꯦ꯫ ꯎꯆꯤꯟ ꯅꯥꯆꯤꯟꯅ ꯁꯕꯖꯦꯛ ꯑꯝꯇ ꯂꯦꯇꯔ ꯆꯠꯍꯧꯗ꯭ꯔꯦ꯫" "ꯑꯦ, ꯑꯁꯦꯡꯀꯤ ꯄꯥꯁ ꯇꯧꯔꯕꯣ? ꯏꯀꯥꯏꯕꯩ ꯍꯥꯏꯖꯤꯟꯕꯗꯤ ꯅꯠꯇꯦꯀꯣ?" "ꯀꯥꯏꯗꯩ ꯍꯥꯏꯖꯤꯟꯕꯅꯣ? ꯑꯩꯒꯤ ꯔꯣꯜ ꯅꯝꯕꯔ ꯅꯉꯣꯟꯗ ꯂꯩꯔꯤꯗꯨꯗꯤ ꯆꯦꯛ ꯇꯧꯔ ꯌꯦꯡꯉꯨ, ꯄꯥꯁ ꯇꯧꯏ ꯇꯧꯗꯦꯗꯣ꯫" "ꯑꯗꯨꯒ ꯐꯣꯟ ꯇꯧꯔꯛꯅꯤ ꯀꯥꯎꯔꯤꯁꯤꯅ ꯀꯃꯥꯏꯅ ꯇꯧꯕꯅꯣ?" "ꯈꯔ ꯆꯤꯜꯂꯨꯔꯦ, ꯑꯗꯨꯅꯅꯤ꯫ ꯁꯣꯝꯗ ꯏꯃꯥꯟꯅꯕꯅ ꯃꯊꯥ ꯁꯥꯗꯨꯅ ꯀꯣꯏꯆꯦꯟ ꯆꯦꯜꯂꯒ ꯑꯩꯅ ꯅꯉꯣꯟꯗ ꯐꯣꯟ ꯑꯃꯨꯛ ꯇꯧꯔꯛꯈꯤꯗ꯭ꯔꯣ?" "ꯍꯧꯖꯤꯛꯇꯤ ꯀꯥꯏ ꯂꯩꯒꯦ?" "ꯂꯝꯕꯤꯗ ꯂꯩꯌꯦ꯫ ꯅꯣꯏꯗ ꯂꯥꯛꯀꯦ ꯇꯧꯔꯝꯕꯅꯤ, ꯐꯔꯛ ꯇꯥꯔꯦ꯫ ꯍꯌꯦꯡ ꯑꯣꯏꯅ ꯂꯥꯛꯄ꯭ꯔꯥ ꯀꯩꯅꯣꯝ ꯇꯧꯔꯒꯦ꯫" "ꯂꯝꯕꯤꯗ ꯂꯩ ꯍꯥꯏꯕ ꯅꯠꯇ꯭ꯔꯣ?" "ꯇꯥꯗ꯭ꯔꯣ ꯍꯟꯖꯤꯟꯅ ꯍꯪꯉꯤꯗꯨꯕꯣ?" "12 ꯄꯥꯁ ꯇꯧꯔꯦꯅ ꯈꯣꯟ ꯀꯟꯅ ꯉꯥꯡꯉꯤꯕꯅꯤꯅꯦ꯫ ꯆꯠꯂꯨꯀꯣ ꯂꯝꯕꯤꯗꯨꯗ꯫ ꯍꯣꯔꯦꯟ ꯁꯪꯉꯀꯥꯟꯗ ꯐꯣꯟ ꯇꯧꯔꯛꯑꯀꯥꯟꯗ ꯑꯩꯅ ꯄꯥꯏꯔꯛꯄ꯭ꯔꯥ ꯌꯦꯡꯉꯨ꯫" "ꯑꯁ, ꯊꯝꯃꯣ ꯌꯥꯔꯦ꯫ ꯕ꯭ꯔꯣ, ꯇꯞꯅ ꯉꯥꯡꯅꯧꯕ꯫" ꯀꯛꯊꯠꯈ꯭ꯔꯦ꯫ ꯅꯨꯄꯤꯅꯤ ꯀꯥꯏꯅ ꯏꯁꯧ ꯏꯔꯥꯡ ꯂꯥꯡꯉꯅ ꯇꯥꯅꯤꯡꯗꯦ꯫ ꯑꯩ ꯃꯔꯨꯞꯅ ꯊꯋꯥꯏ ꯅꯨꯡꯉꯥꯏꯇ꯭ꯔꯒ ꯋꯥꯔꯤ ꯁꯥꯕ ꯀꯥꯏ꯫ ꯑꯁ ꯕ꯭ꯔꯣ, ꯅꯨꯡꯗꯤ ꯅꯨꯡꯉꯥꯏꯇꯦꯍꯦ ꯑꯃꯁꯦ꯫ ꯁꯨꯃꯥꯏꯅ ꯑꯃꯨꯛꯇ ꯅꯨꯡꯉꯥꯏꯇꯕ ꯎꯗ꯭ꯔꯤ꯫ ꯁꯤꯗꯤ ꯏꯁꯣꯔꯗ ꯇꯥꯏꯅꯗꯧ ꯅꯠꯇꯦ, ꯄꯦꯄꯔ ꯈꯣꯠꯄ ꯑꯣꯖꯥꯗꯅꯤ꯫ ꯑꯩ ꯉꯁꯥꯏꯅ ꯎꯔꯕꯅꯤ, ꯃꯥꯔꯛ 2ꯗ ꯋꯥꯠꯄꯅꯤ꯫ ꯑꯗꯨꯗ ꯐꯪꯉꯝꯃꯗꯤ ꯄꯣꯖꯤꯁꯟ ꯁꯣꯏꯗ꯭ꯔꯕꯅꯤ꯫ ꯑꯗꯨꯅꯤ, ꯄꯥꯔꯁꯦꯟꯇꯦꯖ ꯌꯥꯝꯅꯁꯨ ꯆꯠꯄ, ꯃꯥꯔꯛ ꯑꯃ ꯑꯅꯤꯗ ꯉꯥꯏꯍꯧꯕ ꯐꯥꯔꯁ ꯗꯤꯕꯤꯖꯟ ꯍꯥꯏꯕꯗꯨꯅ ꯃꯔꯥꯏꯕꯛ ꯂꯦꯞꯈ꯭ꯔꯦꯀꯣ꯫ ꯑꯗꯨ ꯋꯥꯗꯣ ꯑꯃꯁꯤꯒꯤ ꯃꯃꯥꯡꯗ ꯍꯥꯏꯅꯨꯀꯣ, ꯐꯔꯛ ꯇꯥꯅꯤ, ꯑꯃꯨꯛ ꯀꯞꯁꯜꯂꯛꯀꯅꯤ꯫ ꯑꯩꯁꯨ ꯈꯪꯉꯕꯅꯤ ꯉꯁꯥꯏꯅ, ꯑꯇꯩ ꯃꯌꯥꯝ ꯃꯃꯥꯡꯗꯅꯦ ꯌꯥꯝ ꯐꯖꯗꯦꯅ ꯇꯨꯃꯤꯟ ꯂꯩꯍꯧꯕꯅꯤ꯫ ꯃꯥꯅ ꯃꯃꯤꯠ ꯄꯤꯔ ꯆꯦꯟꯈꯤꯕꯗꯣ ꯑꯩ ꯎꯔꯦ꯫ ꯑꯁ, ꯃꯦꯗꯤꯀꯦꯜꯁꯦ ꯈꯟꯖꯔꯗꯤ ꯐꯗꯧꯅꯤ ꯃꯣꯏ ꯚꯦꯟꯖꯤꯗꯣ꯫ ꯕ꯭ꯔꯣ, ꯑꯩꯈꯣꯏ ꯁ꯭ꯋꯥꯏꯗ ꯉꯥꯏꯔꯁꯤꯀꯣ꯫ ꯍꯣꯏ, ꯁꯤꯗ ꯐꯝꯃꯁꯤ꯫ ꯇꯨꯡꯗ ꯂꯥꯛꯄ ꯃꯤꯁꯨ ꯎꯕꯤꯕ ꯅꯠꯇꯦ꯫ ꯃꯥꯒꯤ ꯆꯪꯐꯝ ꯊꯣꯛꯄ ꯆꯪꯁꯤꯜꯂꯤ꯫ ꯁꯨꯃꯥꯡꯗ ꯃꯌꯥꯝ ꯂꯥꯡꯗꯨꯅ ꯂꯩꯔꯝꯕꯗꯨ ꯎꯕꯗ ꯇꯨꯃꯤꯟ ꯂꯦꯞꯇꯨꯅ ꯑꯃꯨꯛ ꯂꯩ꯫ ꯁꯅꯥꯅ, "ꯑꯦ, ꯏꯆꯥꯁꯨ ꯂꯥꯛꯑꯦꯗꯅ꯫ ꯉꯥ ꯆꯥꯁꯦ ꯍꯥꯏꯅꯔꯝꯃꯤꯅꯦ꯫ ꯏꯆꯥꯁꯨ ꯆꯥꯕ ꯌꯥꯔꯦ꯫" ꯏꯃꯥ, ꯍꯌꯦꯡꯁꯦ ꯍꯜꯂꯒꯦꯅ ꯇꯧꯕꯅꯤ꯫ ꯌꯨꯝꯕꯨ ꯅꯟꯗꯣꯝꯆꯥꯁꯨ ꯍꯥꯏꯅꯔꯝꯃꯤꯕꯅꯤ꯫ ꯃꯥꯒꯤ ꯃꯦꯗꯤꯀꯦꯜ ꯊꯥꯔꯝꯗꯥꯏꯗ ꯑꯃꯨꯛ ꯂꯥꯛꯄ ꯍꯥꯏꯗꯨꯅꯤ꯫ ꯌꯨꯝꯕꯨꯗꯨꯅ, "ꯏꯕꯨꯡꯉꯣ, ꯅꯪꯗꯤ ꯀꯩ ꯇꯝꯕ ꯇꯥꯔꯦ?" "ꯖꯦꯅꯔꯦꯜ ꯂꯥꯏꯟ ꯁꯨꯝ ꯇꯝꯃꯅꯤ, ꯄꯥꯕꯨꯡꯅ ꯄꯨꯕ ꯀꯣꯂꯦꯖꯇ ꯈꯜꯂꯗꯤ꯫" "ꯈꯟꯖꯁꯅꯤꯗ꯫ ꯃꯊꯛꯇ ꯀꯥꯎꯋꯣ, ꯇꯣꯝꯕꯤꯗꯣ ꯀꯥ ꯂꯣꯏꯁꯤꯟꯍꯧꯕꯅꯤ꯫ ꯃꯈꯥꯗ ꯀꯨꯝꯃꯛꯅꯕ ꯈꯔ ꯍꯥꯏꯌꯨ, ꯉꯁꯥꯏꯗꯩ ꯀꯞꯂꯤꯕꯅꯤ꯫" ꯑꯩꯈꯣꯏꯅꯁꯨ ꯊꯦꯝꯃꯤꯕꯅꯤꯅꯦ, ꯍꯛꯆꯥꯡꯗꯒꯤ ꯍꯦꯟꯕ ꯂꯩꯇꯦ, ꯂꯥꯏꯔꯤꯛ ꯍꯥꯏꯁꯤꯗꯤ ꯑꯀꯥ ꯑꯀꯨꯝ ꯑꯗꯨꯝ ꯇꯧꯕꯅꯤ꯫ ꯍꯦꯟꯅ ꯈꯟꯒꯅꯣꯅ ꯈꯔ ꯍꯥꯏꯔꯝꯃꯨꯀꯣ꯫ ꯏꯃꯥ, ꯃꯥ ꯁꯤꯗ ꯂꯩꯕꯗꯤ ꯁꯨꯛꯌꯥ ꯌꯥꯔꯔꯣꯏꯗ꯭ꯔꯣ? ꯅꯪ ꯕꯕꯥꯅ ꯌꯨꯝꯗ ꯄꯨꯔꯛꯅꯕ ꯍꯥꯏꯌꯦ꯫ ꯇꯣꯝꯕꯤꯅ ꯃꯔꯣꯜ ꯑꯃꯠꯇꯁꯨ ꯉꯥꯡꯕ ꯅꯠꯇꯦ꯫ ꯑꯩꯅꯁꯨ ꯆꯠꯂꯁꯦꯅ ꯍꯥꯏꯔꯕ꯫ ꯏꯃꯥ, ꯑꯩ ꯃꯊꯛꯇ ꯑꯗꯨꯝ ꯀꯥꯔꯨꯈꯤꯒꯦꯀꯣ꯫ ꯆꯥꯒ ꯊꯛꯁꯤꯀꯣ, ꯍꯩꯔꯝꯃꯒꯦ ꯅꯈꯣꯏ ꯑꯅꯤꯒꯤ꯫ ꯆꯥꯛꯁꯨ ꯆꯥꯈꯤꯗꯧꯅꯤ꯫ ꯆꯥꯛ ꯆꯥꯕꯗꯤ ꯐꯔꯛ ꯇꯥꯔꯅꯤ, ꯆꯥꯕꯨꯗꯤ ꯊꯛꯄ ꯌꯥꯅꯤ꯫ ꯃꯥꯁꯨꯅꯦ, ꯌꯨꯝꯗ ꯃꯤ ꯃꯌꯥꯝ ꯑꯃ ꯂꯥꯛꯑꯝꯅꯤ, ꯄꯥꯈꯪ ꯃꯆꯥꯅꯤꯗꯣ꯫ ꯐꯅꯕꯨ ꯆꯝꯅ ꯂꯣꯏꯅꯩꯀꯣ ꯃꯈꯣꯏ ꯑꯅꯤꯁꯦ꯫ ꯑꯗꯨꯕꯨꯗꯤ ꯂꯣꯏꯅꯩꯌꯦ꯫ ꯍꯥꯟꯅꯒꯤ ꯂꯩꯔꯝꯕ ꯄꯣꯠ ꯆꯩꯗꯣ ꯃꯐꯝ ꯏꯀꯥꯏ ꯀꯥꯏꯔꯝꯂꯦ꯫ ꯀꯥꯗꯨꯗ ꯂꯩꯔꯤꯕ ꯄꯣꯠ ꯈꯨꯗꯤꯡꯅ ꯅꯤꯇꯤꯕꯨ ꯈꯥꯝꯂꯣ ꯍꯥꯏꯕꯒꯤ ꯃꯑꯣꯡ ꯑꯣꯏꯅ ꯎꯔꯝꯃꯤ꯫ ꯌꯥꯔꯣꯏꯕꯤ꯫ ꯀꯩ ꯍꯥꯏꯒꯦ? ꯑꯩꯅ ꯆꯠꯂꯅꯨ ꯍꯥꯏꯔ ꯐꯥꯎꯗ ꯅꯪ ꯆꯠꯅꯕ ꯂꯣꯏꯁꯤꯜꯂꯕ ꯅꯠꯇ꯭ꯔꯣ? ꯑꯩꯒꯤ ꯋꯥ ꯀꯩꯝꯇ ꯇꯥꯗ꯭ꯔꯕ ꯅꯠꯇ꯭ꯔꯣ? ꯅꯪ ꯑꯝꯇ ꯁꯥꯎꯈꯤꯅꯣ, ꯑꯩ ꯐꯖꯅ ꯍꯥꯏꯒꯦꯕ꯫" "ꯐꯖꯅ ꯍꯥꯏꯕꯕꯨ ꯀꯩꯅꯣ? ꯍꯥ? ꯑꯩꯅ ꯍꯥꯏꯈ꯭ꯔꯤꯕ ꯋꯥꯗꯣ ꯌꯥꯝ ꯐꯥꯒꯤꯔꯕ?" "ꯑꯩ ꯌꯨꯝꯗ ꯍꯟꯗꯕ ꯀꯨꯏꯔꯦ꯫" "ꯅꯌꯨꯝ, ꯅꯌꯨꯝ꯫ ꯍꯟꯗꯛꯇ ꯅꯠꯇ꯭ꯔꯣ ꯆꯠꯂꯨꯕꯗꯣ? ꯍꯥ? ꯑꯗꯨꯗ ꯂꯩꯍꯧꯗ꯭ꯔꯗꯤ ꯌꯥꯗ꯭ꯔꯕꯕ?" "ꯑꯩ ꯁꯤꯗ ꯂꯩꯔ ꯀꯩꯗꯧꯗꯣꯏꯅꯣ?" "ꯅꯃꯥꯏ ꯀꯥꯏꯅꯤꯍꯦ, ꯎꯁꯤꯠꯇꯕ꯫ ꯑꯩꯒꯤ ꯆꯤꯟꯊꯛꯇ ꯋꯥ ꯉꯥꯡꯅꯨ꯫ ꯅꯪ ꯑꯩꯅ ꯍꯥꯏꯕ ꯌꯥꯔꯣꯏ ꯍꯥꯏꯕ ꯅꯠꯇ꯭ꯔꯣ?" "ꯑꯥꯔꯕꯤ, ꯀꯩꯅꯣ ꯅꯪꯕꯨ ꯉꯥꯎꯔꯕꯣ? ꯁꯤ, ꯊꯥꯡꯁꯦ ꯊꯥꯗꯣꯛꯑꯁꯤ꯫ ꯑꯩꯉꯣꯟꯗ ꯑꯝꯇ ꯄꯤꯔꯛꯑꯣꯕ꯫" "ꯅꯪ ꯀꯩꯗꯧꯒꯦ ꯍꯥꯏꯕꯅꯣ? ꯍꯥ? ꯅꯪꯅ ꯄꯥꯝꯃꯤꯁꯦ ꯑꯩꯅ ꯁꯤꯕꯗꯨ ꯅꯠꯇ꯭ꯔꯣ? ꯁꯤꯕ ꯇꯥꯔꯦꯗꯅ꯫ ꯅꯌꯨꯝꯗ ꯍꯜꯂꯨꯀꯣ ꯑꯗꯨꯒ꯫" "ꯅꯪ ꯉꯥꯎꯔꯕꯣ? ꯁꯦ, ꯊꯥꯗꯣꯛꯑꯁꯤ꯫" "ꯅꯪ ꯅꯌꯨꯝꯗꯒꯤꯅꯦ ꯑꯩꯒꯤ ꯑꯁꯇꯤꯗ ꯌꯨꯕꯤ ꯑꯅꯤ ꯄꯨꯔꯒ ꯂꯥꯛꯑꯣ ꯑꯩꯒꯤ꯫ ꯑꯗꯨꯅ ꯑꯩꯁꯨ ꯄꯦꯜꯂꯒꯦ꯫" "ꯑꯉꯥꯡ ꯃꯆꯥ ꯌꯥꯝ ꯃꯥꯜꯂꯦ꯫ ꯀꯥꯏꯗ ꯎꯗꯅ ꯄꯥꯏꯔꯨꯏꯅꯣ? ꯑꯁ, ꯑꯩꯗꯤ ꯀꯞꯅꯤꯡꯉꯦꯀꯣ꯫ ꯁꯤꯕ, ꯊꯥꯗꯣꯛꯑꯣꯕ꯫ ꯑꯩ ꯌꯨꯝ ꯆꯠꯂꯔꯣꯏꯒꯦꯕ꯫" "ꯑꯩ ꯈꯨꯠ ꯁꯣꯛꯑꯦ ꯊꯥꯡꯅ꯫" "ꯑꯁ, ꯀꯗꯥꯏꯅꯣ? ꯃꯌꯥ ꯊꯧꯕꯅꯦ꯫ ꯇꯜꯂꯤꯍꯦ, ꯅꯪ ꯁꯨꯃꯥꯏꯅ ꯇꯧꯔꯤ ꯀꯩꯒꯤꯅꯣ?" "ꯀꯩꯁꯨ ꯇꯧꯔꯣꯏꯁꯦ, ꯀꯟꯅ ꯄꯥꯏꯁꯤꯟꯒꯦ꯫ ꯁꯦ, ꯐꯤ ꯃꯆꯦꯠ ꯑꯃ ꯀꯤꯕꯤꯒꯦ꯫" "ꯅꯪꯅ ꯍꯟꯗꯛ ꯂꯥꯛꯇꯣꯏꯕ ꯑꯦꯟꯇ꯭ꯔꯥꯟꯁ ꯑꯦꯛꯖꯥꯝꯁꯦ ꯈꯟꯗꯨꯅ ꯃꯥꯏ ꯄꯥꯛꯄꯗꯨ ꯅꯠꯇ꯭ꯔꯤ ꯐꯥꯎꯕ ꯌꯨꯝꯁꯦ ꯊꯥꯗꯣꯛꯇꯨꯅ ꯆꯠꯄ ꯌꯥꯔꯣꯏꯀꯣ?" "ꯑꯩ ꯏꯃꯥꯗ ꯀꯩ ꯍꯥꯏꯗꯣꯏꯅꯣ?" "ꯑꯩ ꯊꯥꯡ ꯑꯃꯨꯛ ꯄꯥꯏꯔꯣꯔꯥ? ꯑꯩ ꯑꯃꯨꯛ ꯈꯨꯠꯁꯦ ꯂꯦꯜꯂꯨꯔꯕ? ꯑꯗꯨ ꯅꯠꯇ꯭ꯔꯣ ꯅꯪ ꯄꯥꯝꯃꯤꯁꯦ?" "ꯑꯁ, ꯃꯆꯤꯡꯗꯤ꯫ ꯌꯥꯔꯦꯁꯦ, ꯑꯩ ꯍꯜꯂꯔꯣꯏ꯫" "ꯑꯗꯣ ꯀꯩꯅꯣꯝ ꯍꯥꯏꯕꯤꯌꯨꯔꯥ?" "ꯍꯥꯏꯌꯣ꯫" "ꯍꯨꯏꯅꯥꯎ ꯃꯥꯜꯂꯦꯅ ꯑꯃꯨꯛ ꯅꯊꯟꯇ ꯍꯥꯏꯔꯛꯀꯅꯨꯀꯣ꯫ ꯃꯈꯥꯗ ꯆꯥ ꯊꯛꯁꯦꯅ ꯉꯥꯏꯍꯧꯋꯤ꯫